ꯏꯂꯦꯛꯇ꯭ꯔꯤꯛ ꯚꯦꯍꯤꯀꯜ ꯇꯥꯇꯥ ꯃꯣꯇꯣꯔꯁꯀꯤ ꯀꯃꯥꯏꯅ ꯌꯨꯝꯗ ꯆꯥꯔꯖꯤꯡ ꯇꯧꯒꯦꯁꯦ ꯁꯤ ꯌꯦꯡꯕꯤꯔꯁꯤ꯫ ꯑꯩꯈꯣꯏ 3 ꯀꯤꯂꯣꯋꯥꯠꯀꯤ ꯀꯅꯦꯛꯁꯟ ꯑꯃ ꯗꯔꯀꯥꯔ ꯇꯥꯔꯅꯤ꯫ ꯃꯣꯏꯁꯦ ꯇꯥꯇꯥ ꯄꯥꯋꯔꯅ ꯑꯗꯨꯝ ꯄꯤꯕꯖꯥꯠꯅꯤ꯫ ꯁꯤꯗ ꯂꯣꯛ ꯇꯧꯔꯦ꯫ ꯁꯤ ꯁꯨꯃꯥꯏꯅ ꯁꯄ꯭ꯂꯥꯏꯁꯦ ꯑꯗꯨꯝ ꯑꯦꯄꯥꯔꯠꯃꯦꯟꯗꯁꯨ ꯑꯗꯨꯝ ꯀꯩꯁꯨ ꯀꯥꯏꯗꯦ, ꯊꯝꯕ ꯌꯥꯏ꯫ ꯁꯨꯃꯥꯏꯅ ꯁꯤ ꯂꯩꯔꯦ ꯃꯥꯒꯤ ꯏꯟꯄꯨꯠꯁꯦ꯫ ꯏꯟꯄꯨꯠꯁꯤꯗꯒꯤ ꯁꯤꯒꯤ ꯗꯤꯚꯥꯏꯁ ꯑꯦꯗꯥꯞꯇꯔꯁꯦ ꯂꯩꯔꯦ꯫ ꯁꯤꯗ ꯆꯪꯉꯛꯇꯨꯅ ꯒꯥꯔꯤꯒꯤ ꯁꯤꯗꯩꯁꯤꯗ ꯑꯩꯈꯣꯏ ꯐ꯭ꯌꯨꯋꯦꯜ ꯐꯤꯂꯔ ꯃꯅꯥꯛꯁꯤꯗ ꯑꯗꯨꯝ ꯆꯥꯔꯖꯤꯡ ꯄꯣꯔꯠꯁꯦ ꯂꯩꯔꯦ꯫ ꯒꯥꯔꯤꯁꯦ ꯑꯗꯨꯝ ꯍꯥꯏꯕꯗꯤ ꯂꯣꯀꯦꯜ ꯌꯨꯁꯀꯤ ꯑꯗꯨꯝ ꯌꯨꯁ ꯇꯧꯕꯗꯤ ꯌꯥꯏ, ꯀꯩꯁꯨ ꯀꯥꯏꯗꯕ꯭ꯔꯅ ꯈꯜꯂꯤ꯫ ꯔꯦꯟꯖꯁꯨ ꯑꯗꯨꯝ ꯐꯖꯩ, ꯌꯥꯝ ꯀꯟꯅ ꯇꯥꯡꯕꯁꯨ ꯅꯠꯇꯦ ꯍꯥꯏꯇꯥꯔꯦ ꯒꯥꯔꯤꯁꯦ꯫ ꯑꯗꯨꯝ ꯐꯖꯩ ꯗꯤꯖꯥꯏꯟ ꯋꯥꯏꯁ꯫ ꯃꯥꯒꯤ SUVꯗꯣ SUVꯅꯦ ꯍꯥꯏ꯫ ꯁꯤ ꯂꯩꯔꯦ ꯃꯥꯒꯤ ꯚ꯭ꯌꯨ ꯑꯝꯇꯪ꯫ ꯐꯖꯩ ꯃꯥꯒꯤ ꯗꯤꯖꯥꯏꯟ ꯀ꯭ꯂꯨꯁꯦ ꯍꯥꯏꯐꯦꯠꯇꯪ ꯕ꯭ꯂꯨꯏꯁ ꯇꯔꯀꯤꯁ ꯀꯂꯔ ꯍꯥꯞꯄꯦ꯫ ꯄꯦꯇ꯭ꯔꯣꯜ ꯅꯠꯇ꯭ꯔ ꯗꯤꯖꯜ ꯀꯥꯔꯗꯩꯗꯤ ꯈꯔ ꯐꯖꯕ ꯍꯦꯜꯂꯦ꯫ ꯃꯥꯒꯤ ꯄ꯭ꯂꯥꯁꯇꯤꯛ ꯃꯦꯇꯔꯤꯌꯦꯜ ꯌꯨꯁ ꯇꯧꯕ, ꯑꯗꯒꯤ ꯈꯔ ꯗꯤꯖꯥꯏꯟ ꯀ꯭ꯂꯨꯁꯦ ꯈꯪꯉꯦ ꯍꯥꯏꯇꯥꯔꯦ꯫ ꯈꯦꯠꯅꯕ ꯍꯥꯏꯖꯔꯗꯤ ꯃꯥꯒꯤ EVꯒꯤ ꯕꯦꯖꯤꯡ ꯑꯃꯗꯤ ꯂꯩꯔꯦ꯫ ꯑꯇꯩ ꯃꯥꯒꯤ ꯕ꯭ꯂꯨ ꯂꯥꯏꯟ ꯍꯥꯏꯇꯥꯔꯦꯀꯣ, ꯊ꯭ꯔꯨ ꯗ ꯕꯤꯠ ꯂꯥꯏꯟꯁꯤꯗ ꯄꯨꯔꯥ ꯂꯩꯌꯦꯕ꯫ ꯑꯗꯨꯅꯤ ꯁꯤꯒꯤ ꯇꯥꯟꯖꯥꯝꯁꯤꯗꯅꯤ ꯃꯥꯒꯤ ꯄ꯭ꯔꯣꯕ꯭ꯂꯦꯝ ꯑꯃ꯫ ꯑꯗꯨ ꯌꯨꯝꯗ ꯊꯝꯕ, ꯑꯦꯄꯥꯔꯠꯃꯦꯟ ꯊꯝꯕꯁꯨ ꯀꯩꯁꯨ ꯀꯥꯏꯕꯗꯤ ꯂꯩꯇꯕ ꯖꯥꯠꯅꯤ꯫ ꯁꯨꯃꯥꯏꯅ꯫ ꯌꯨꯖꯦꯕꯜ ꯒꯥꯔꯤꯅꯤ ꯍꯥꯏꯇꯥꯔꯦ꯫ Thank you.